ꯉꯁꯤꯒꯤ ꯚꯤꯗꯤꯑꯣ ꯑꯁꯤꯗꯤ ꯃꯄꯥꯁꯤꯅ ꯊꯥꯕꯜ ꯆꯣꯡꯕꯤ ꯊꯥꯛꯃꯟꯗꯗꯅꯀꯣ ꯃꯆꯥꯅꯨꯄꯤꯁꯦ ꯁꯥꯏꯗ ꯏꯐꯦꯛ ꯑꯣꯏꯔꯛꯇꯅ ꯃꯃꯪꯗꯕꯨ ꯊꯥꯕꯜ ꯆꯣꯡꯈꯠꯂꯛꯄꯒꯤ ꯚꯤꯗꯤꯑꯣ ꯑꯣꯏꯗꯣꯔꯤꯅꯤ ꯑꯗꯨꯅ ꯃꯌꯥꯝ ꯌꯦꯡꯃꯤꯟꯅꯔꯁꯤ ꯃꯗꯨ ꯅꯨꯄꯤꯗꯨꯕꯨ ꯂꯩꯕ꯭ꯔꯥ ꯈꯪꯗꯦꯅꯦ ꯑꯁꯦꯡꯕ ꯇꯟꯈ꯭ꯔꯦ ꯃꯌꯨꯝꯗ ꯆꯪꯉꯤꯁꯤꯁꯨ ꯃꯄꯥꯗꯣ ꯂꯩꯔꯝꯅꯤ ꯈꯟꯕꯗ ꯑꯁ ꯉꯥꯡꯉꯛꯇꯣꯏꯖꯥꯠꯂꯝꯃꯣ ꯊꯥꯕꯜꯒꯤ ꯃꯤꯒ ꯇꯧꯕꯅꯤꯅ ꯉꯥꯡꯉꯛꯈ꯭ꯔ ꯈꯪꯗꯦꯅꯦ ꯑꯁ ꯃꯆꯥꯗꯨꯅ ꯌꯥꯝ ꯆꯣꯡꯅꯤꯡꯉꯤꯗꯨꯗꯤ ꯃꯥꯅ ꯈꯪꯗꯕ ꯑꯗꯨꯅꯦ ꯑꯁ ꯃꯄꯥꯗꯣ ꯍꯥꯟꯅ ꯅꯍꯥ ꯑꯣꯏꯔꯤꯉꯩꯗ ꯊꯥꯕꯜ ꯌꯥꯝ ꯆꯠꯂꯦ ꯍꯥꯏꯗ ꯃꯀꯣꯛꯀ ꯆꯤꯡꯅꯗꯅ ꯅꯨꯄꯤꯒꯁꯦ ꯃꯥꯅ ꯄꯥꯏꯕ ꯅꯨꯄꯤꯁꯦ ꯑꯁ ꯍꯣꯏꯅꯦ ꯑꯩꯈꯣꯏ ꯄꯥꯕꯨꯡ ꯍꯣꯏꯅꯁꯨ ꯍꯥꯏꯅꯦ ꯃꯥꯁꯦ ꯊꯥꯕꯜ ꯐꯖꯅ ꯆꯣꯡꯉꯛꯏ ꯉꯥꯎꯋꯦ ꯑꯗꯨꯒꯨꯝꯕ ꯈꯔ ꯄꯥꯝꯖꯩꯌꯦꯅ ꯑꯗꯨꯒ ꯃꯆꯥꯗ ꯀꯩ ꯉꯥꯡꯉꯤꯅꯣ ꯍꯥꯏꯕꯅꯤꯗ ꯑꯩꯈꯣꯏ ꯄꯥꯗꯤ ꯉꯥꯡꯗꯤꯌꯦ ꯑꯗꯨꯅꯦ ꯑꯩꯈꯣꯏꯁꯨ ꯉꯥꯡꯗꯤꯌꯦ ꯀꯔꯝꯕ ꯃꯤꯅꯣ ꯈꯪꯗꯦꯀꯣ ꯍꯜꯂꯨꯕꯅꯤ ꯀꯥꯏꯅ ꯃꯥꯅ ꯂꯥꯡꯊꯣꯛ ꯂꯣꯏꯔꯒ ꯃꯆꯥꯗ ꯊꯤꯡꯉꯤꯕ ꯅꯠꯇ꯭ꯔꯥ ꯍꯣꯏ ꯇꯜꯂꯦꯗ ꯐꯔꯦ ꯑꯗꯨꯒ ꯑꯗꯨꯝ ꯇꯨꯃꯤꯟꯅ ꯍꯪꯉꯨꯔꯁꯦ ꯍꯣꯏ ꯂꯣꯠꯂꯒ ꯆꯪꯉꯁꯦ ꯑꯁ ꯃꯥꯕꯨ ꯁꯤꯗ ꯂꯩꯖꯥꯠꯂꯣ ꯃꯈꯣꯟꯗꯤ ꯇꯥꯕ ꯃꯥꯜꯂꯦꯀꯣ ꯍꯣꯏ ꯁꯤꯒꯤ ꯃꯣꯏꯒꯤ ꯌꯨꯝ ꯑꯅꯧꯕꯁꯤꯗ ꯔꯨꯝ ꯑꯃꯗꯤ ꯂꯣꯏꯔꯦꯒ ꯍꯥꯏꯕꯅꯤꯀꯣ ꯑꯁꯤꯗ ꯍꯥꯟꯅ ꯌꯦꯡꯉꯨꯔꯁꯤꯀꯣ ꯁꯤꯗ ꯂꯩꯔꯤꯔꯥ ꯑꯥꯗ ꯂꯩꯔꯤꯔꯥ ꯈꯪꯗ꯭ꯔꯤ ꯃꯄꯥꯗꯣ ꯎꯏ ꯈꯪꯉꯦ ꯃꯄꯥ ꯂꯩꯔꯝꯃꯔꯣꯏ ꯃꯣꯏ ꯃꯄꯥ ꯀꯨꯟꯗꯂꯥꯟꯗꯣ ꯑꯩꯈꯣꯏ ꯏꯕꯣꯝꯆꯥ ꯍꯣꯏꯗ ꯂꯩꯍꯧꯕꯅꯦ ꯑꯁ ꯐꯔꯦ ꯑꯗꯨꯗꯤ ꯑꯩꯈꯣꯏ ꯆꯪꯉꯨꯔꯁꯤ ꯑꯅꯤꯀꯤ ꯅꯄꯥ ꯀꯨꯟꯗꯂꯥꯟ ꯂꯩꯇ꯭ꯔꯤꯉꯩꯗꯤ ꯁ꯭ꯋꯥꯏꯗ ꯊꯣꯛꯂꯛꯑꯣꯅꯦ ꯀꯩꯗꯧ ꯂꯩꯔꯤꯕ ꯈꯪꯗꯦ ꯁꯤꯅ ꯃꯄꯥ ꯂꯥꯛꯄꯅ ꯑꯃꯨꯛ ꯍꯥꯜꯂꯅꯤ ꯑꯗꯨꯅ ꯍꯥꯏꯗꯣ ꯀꯩꯅꯣ ꯃꯕꯥꯅꯤ ꯁꯤꯐꯥꯎ ꯂꯥꯛꯇ꯭ꯔꯤꯕꯣ ꯑꯩꯅ ꯁꯨꯝ ꯀꯩꯗꯧꯔꯝꯃꯤꯅꯣ ꯅꯪꯕꯣ ꯅꯄꯥꯗꯣ ꯏꯕꯣꯝꯆꯥ ꯍꯣꯏꯗ ꯂꯩꯍꯧꯔꯦ ꯅꯣꯏ ꯀꯨꯟꯗ꯭ꯔꯥꯟꯗꯨꯕꯨ ꯄꯥꯈꯪ ꯑꯣꯏꯔꯤꯉꯩꯗꯒ ꯂꯩꯁꯥꯕꯤꯒ ꯄꯥꯏꯔꯒ ꯊꯥꯕꯜ ꯌꯥꯝ ꯆꯣꯡꯉꯦ ꯍꯥꯏꯅ ꯇꯥꯛꯏꯅꯦ ꯑꯩꯗꯤ ꯑꯁ ꯑꯩꯁꯨ ꯇꯥꯔꯤꯅꯤ ꯑꯩꯉꯣꯟꯗ ꯇꯪ ꯌꯥꯗ꯭ꯔꯤꯕ ꯈꯪꯗꯦ ꯑꯗꯨ ꯌꯨꯝꯁꯦ ꯊꯥꯗꯣꯛꯑ ꯆꯠꯈꯤꯗ꯭ꯔꯕꯅꯤ ꯀꯥꯏꯗꯅꯣ ꯆꯠꯈꯤꯗ꯭ꯔꯕꯅꯤ ꯍꯥꯏꯁꯤꯅꯤ ꯑꯗꯨ ꯅꯣꯏ ꯐꯔꯅꯤ ꯆꯠꯁꯤ ꯂꯥꯛꯑꯣꯁꯦ ꯂꯥꯛꯇ꯭ꯔꯤꯉꯩꯗꯁꯦ ꯆꯣꯡꯉꯅꯤ ꯅꯨꯄꯤꯗ ꯄꯥꯏꯔꯤꯃꯤ ꯃꯃꯥ ꯀꯥꯏ ꯅꯨꯄꯤꯗꯣ ꯄꯥꯏꯔꯤꯃꯤ ꯑꯩ ꯍꯥꯏꯗꯤ ꯊꯥꯕꯜ ꯄꯩꯁꯥ ꯈꯥꯏꯗꯅ ꯑꯩ ꯌꯨꯝ ꯄꯥꯜꯂ ꯈꯥꯏꯖꯔꯣ ꯌꯨꯝ ꯆꯪꯉꯣ ꯂꯩꯀꯥꯏ ꯃꯥꯡꯁꯤ ꯀꯥꯏꯗ꯭ꯔꯦ ꯍꯥꯏꯕꯅꯤ ꯀꯥꯏꯗ꯭ꯔꯣ ꯈꯪꯗꯦ ꯂꯩꯀꯥꯏ ꯃꯥꯡꯁꯤꯗ ꯂꯥꯎ ꯑꯅꯤꯃꯨꯛ ꯀꯜꯂꯒꯦ ꯉꯁꯤ kay no nga si mamang na tawad jo ma no nga ta na ichung bibine henjen ba may yaw ha ba no gi si bo bi da nang taw do ni anga jo ma ngi khang ba as nang na ma mo na tai ni kay no nang taw do ni anga si ma ngi se mi ba bi se da lo de so ji mi le sabi me anga tawad jo ni da nang ma ju ni mi nang ko ba phasal ba ni nang nga si mamang da bo jo ne ne oi phajin man na nga wa ja la khang jo chok khra ma le ne phare phare tawad jo mo cha tho ro mama yang na puro ga nga ta pu bi ro